ꯃꯪꯒ꯭ꯔꯥ ꯌꯦꯡꯁꯤ ꯃꯌꯥꯝ, ꯃꯪꯒ꯭ꯔꯥꯁꯤ ꯌꯦꯡꯉꯨ, ꯍꯥꯎꯗꯧ ꯃꯥꯟꯗ꯭ꯔꯣ? ꯃꯪꯒ꯭ꯔꯥꯁꯤ ꯀꯦꯖꯤꯗ ꯀꯌꯥꯅꯣ ꯍꯥꯏꯕꯁꯨ ꯃꯌꯥꯝ ꯈꯪꯃꯤꯟꯅꯔꯁꯦ꯫ ꯍꯥꯏ ꯃꯌꯥꯝ, ꯉꯁꯤꯗꯤ ꯄꯣꯠ ꯂꯩꯕ ꯂꯥꯛꯑꯦ꯫ ꯉꯁꯤꯗꯤ ꯆꯨꯖꯥꯛꯅꯦ ꯈꯔ ꯂꯩꯔꯦꯀꯣ, ꯑꯗꯒꯤ ꯃꯪꯒ꯭ꯔꯥꯁꯤꯁꯨ ꯀꯌꯥꯅꯣ ꯍꯪꯉꯛꯀꯦ꯫ ꯑꯁꯤꯗ ꯀꯌꯥꯅꯣ ꯃꯌꯣꯝꯁꯤꯕꯣ? ꯀꯦꯖꯤꯔꯣ? ꯀꯦꯖꯤꯗ ꯀꯌꯥ? ꯑꯗꯨꯒꯤ ꯃꯌꯣꯝꯗꯣ ꯑꯗꯨꯝ ꯂꯧꯔꯒꯦꯅꯦ꯫ ꯀꯩꯅꯣ ꯒꯥꯔꯤꯁꯤꯕꯣ? ꯁꯨꯃꯥꯏꯅ ꯂꯧꯔꯦ ꯃꯌꯥꯝ, ꯀꯦꯖꯤ 1ꯅꯤ ꯌꯦꯡꯉꯣ꯫ ꯃꯪꯒ꯭ꯔꯥꯁꯦ ꯍꯥꯎꯗꯧ ꯃꯥꯟꯗ꯭ꯔꯣ? ꯀꯦꯖꯤꯗ 100ꯅꯦ꯫ ꯃꯁꯛꯁꯤ ꯌꯦꯡꯉꯣ ꯃꯌꯥꯝ, ꯍꯥꯎꯗꯧ ꯃꯥꯟꯗ꯭ꯔꯥ ꯃꯪꯒ꯭ꯔꯥꯁꯦ? ꯑꯩꯗꯤ ꯀꯦꯖꯤ 1 ꯂꯧꯔꯦ ꯃꯌꯥꯝ꯫ ꯀꯦꯖꯤꯗ ꯂꯨꯄꯥ 100꯫ ꯑꯗꯣ 80 ꯌꯥꯔꯝꯕꯅꯦꯕꯀꯣ, ꯍꯧꯖꯤꯛꯇꯤ ꯈꯔ ꯇꯥꯡꯈꯠꯂꯛꯑꯦ꯫ ꯑꯗꯨ ꯃꯌꯥꯝ ꯁꯨꯃꯥꯏꯅ ꯀꯦꯖꯤ 1 ꯂꯧꯔꯦ꯫ ꯑꯩ ꯂꯧꯔꯤꯁꯦ ꯆꯨꯖꯥꯛ ꯂꯧꯔꯦ꯫ ꯑꯗꯨ ꯃꯌꯥꯝ ꯆꯨꯖꯥꯛ ꯂꯧꯔꯦ, ꯑꯗꯨꯒ ꯄꯥꯟ, ꯀꯣꯕꯤ, ꯈꯥꯃꯦꯟ ꯁꯨꯃꯥꯏꯅ ꯂꯧꯔꯦ ꯉꯁꯤꯒꯤ꯫ ꯃꯪꯒ꯭ꯔꯥꯁꯨ ꯁꯨꯃꯥꯏꯅ ꯂꯧꯔꯦ꯫ ꯎꯔꯤꯄꯣꯛꯇꯅꯤ ꯃꯌꯥꯝ ꯁꯨꯃꯥꯏꯅ ꯂꯥꯛꯁꯜꯂꯣ꯫ ꯒꯖꯔꯁꯦ ꯀꯦꯖꯤꯗ? ꯀꯦꯖꯤꯗ 60ꯅꯦ ꯍꯥꯏꯔꯣ? ꯁꯤꯁꯨ ꯂꯧꯔꯦ ꯃꯌꯥꯝ꯫ ꯀꯔꯤ? ꯈꯥꯏꯗꯕ ꯃꯆꯥ ꯃꯆꯥ ꯑꯃ ꯂꯩ꯫ ꯇꯨ, ꯇꯨ꯫ ꯁꯨꯃꯥꯏꯅ ꯂꯧꯔꯦ ꯃꯌꯥꯝ꯫ ꯑꯩꯒꯤ ꯄꯤꯁꯟꯕꯤꯔꯦ, ꯊꯕꯛ ꯌꯥꯝꯃꯟꯗꯅ꯫ ꯕꯤꯠꯔꯨꯠꯇꯨ ꯈꯔ ꯑꯃꯒ ꯂꯧꯔꯦ꯫ ꯁꯨꯃꯥꯏꯅ ꯍꯥꯞꯄꯤꯔꯦ, ꯄꯤꯁꯟꯕꯤꯔꯦ ꯇꯣ ꯅꯦꯅꯦꯅ꯫ ꯍꯦꯛ ꯑꯣꯏꯔꯛꯄ ꯃꯌꯥꯗꯅꯤ, ꯂꯥꯛꯁꯟꯕꯤꯔꯣ ꯃꯌꯥꯝ꯫ ꯁꯤꯗ ꯌꯥꯝ ꯍꯣꯡꯕꯅꯦ, ꯂꯥꯛꯑꯣ꯫ ꯃꯃꯜꯗꯤ ꯂꯥꯛꯑ ꯈꯪꯒꯅꯤ꯫ ꯈꯥꯃꯦꯟ ꯑꯁꯤꯟꯁꯨ ꯌꯥꯎꯔꯦ ꯇꯣ, ꯕꯤꯠꯔꯨꯠ ꯌꯥꯎꯔꯦ, ꯒꯖꯔ ꯌꯥꯎꯔꯦ ꯇꯣ, ꯃꯣꯔꯣꯛ ꯑꯇꯦꯛꯄ꯫ ꯃꯃꯜ ꯌꯥꯝ ꯍꯣꯡꯕꯅꯤꯀꯣ, ꯃꯌꯥꯝ ꯂꯥꯛꯁꯜꯂꯛꯑꯣ, ꯑꯗꯨꯒ ꯂꯥꯛꯑꯒ ꯈꯪꯒꯅꯤ ꯑꯩ ꯍꯥꯏꯁꯦ꯫ ꯃꯃꯜꯗꯤ ꯍꯥꯏꯔꯔꯣꯏ꯫ ꯃꯇꯝ ꯃꯇꯝꯒꯤꯅꯤ ꯅꯠꯇ꯭ꯔꯥ? ꯁꯦ, ꯄꯩꯁꯥꯁꯨ ꯂꯩꯔꯦ꯫ ꯍꯥꯟꯅ ꯄꯤꯈ꯭ꯔꯕꯅꯤꯀꯣ, 40 ꯑꯃꯒ꯫ ꯁꯦ꯫ ꯕꯤꯠꯔꯨꯠꯀꯤ꯫ ꯃꯌꯥꯝ ꯂꯥꯛꯁꯜꯂꯛꯑꯣ꯫ ꯍꯛꯆꯥꯡ ꯐꯒꯦ ꯍꯥꯏꯔꯗꯤ ꯃꯇꯝ ꯃꯇꯝꯒꯤ ꯏꯟꯖꯥꯡ ꯅꯥꯄꯤ, ꯑꯗꯒꯤ ꯎꯍꯩ ꯋꯥꯍꯩ ꯊꯣꯛꯂꯛꯄꯁꯤꯡꯁꯦ ꯆꯥꯗꯧꯅꯤ꯫ ꯆꯠꯂꯦꯅꯦ꯫ ꯆꯠꯂꯦ, ꯆꯠꯂꯦ꯫ ꯃꯥ, ꯆꯠꯇꯣꯔꯦ꯫ ꯂꯩꯕ ꯂꯣꯏꯔꯦ ꯃꯌꯥꯝ, ꯂꯥꯛꯁꯜꯂꯛꯑꯣ ꯎꯔꯤꯄꯣꯛꯇ꯫ ꯑꯩꯒꯤ ꯕꯣꯌꯥꯝꯁꯤꯡꯗꯣ ꯌꯥꯜꯂꯦ ꯃꯌꯥꯝꯁꯦ꯫